ꯇꯧꯗꯕ ꯌꯥꯅꯤ꯫ ꯍꯦꯄꯤ ꯆꯩꯔꯥꯎꯕ꯫ ꯈꯣꯡ ꯂꯩꯔꯦ ꯁꯤꯗ꯫ Hello everyone, good morning, welcome back to my channel and happy ꯆꯩꯔꯥꯎꯕ꯫ ꯃꯌꯥꯝ, ꯉꯁꯤꯗꯤ ꯑꯦꯄ꯭ꯔꯤꯜꯒꯤ ꯗꯦꯠ 13, ꯑꯩꯈꯣꯏ ꯆꯩꯔꯥꯎꯕ ꯅꯨꯃꯤꯠꯅꯤ꯫ ꯑꯩꯈꯣꯏ ꯒꯧꯔꯒꯤ ꯆꯩꯔꯥꯎꯕꯗ ꯑꯣꯏꯅ ꯆꯩꯔꯥꯎꯔꯦꯕ꯫ ꯑꯗꯨꯅ ꯃꯌꯥꯝ, ꯑꯅꯧꯕ ꯆꯍꯤꯅ ꯂꯥꯛꯄꯁꯤꯗ ꯃꯌꯥꯝ ꯄꯨꯝꯅꯃꯛ ꯅꯨꯡꯉꯥꯏ ꯌꯥꯏꯐꯅ, ꯑꯅꯥꯗ ꯌꯦꯛꯇꯕ, ꯋꯥꯠꯇ ꯄꯥꯗꯅ, ꯄꯨꯟꯁꯤ ꯅꯨꯡꯁꯥꯡꯅ ꯅꯨꯡꯁꯤ ꯆꯥꯟꯅꯅ ꯂꯩꯕ ꯑꯣꯏꯃꯤꯟꯅꯔꯁꯤ ꯃꯌꯥꯝ꯫ ꯑꯗꯣ ꯍꯧꯖꯤꯛꯁꯦ ꯑꯩꯈꯣꯏ ꯑꯌꯨꯛꯀꯤ ꯁꯤꯠꯄ ꯁꯦꯡꯕ ꯂꯣꯏꯔꯒ ꯑꯩ ꯂꯨꯖ ꯂꯣꯏꯔꯒꯅꯦ ꯍꯧꯖꯤꯛ ꯂꯥꯏ ꯈꯨꯔꯨꯝꯕꯒꯤ ꯂꯩ ꯍꯦꯛꯄ ꯊꯣꯛꯂꯛꯏꯅꯦꯕ꯫ ꯑꯗꯩ ꯑꯃꯨꯛ ꯑꯩ ꯕꯥꯃꯣꯟꯗ ꯁꯤꯗꯥ ꯊꯤꯟꯕ ꯑꯃꯨꯛ ꯆꯠꯇꯣꯏꯅꯦꯕꯅꯦ꯫ ꯑꯗꯣ ꯃꯌꯥꯝ, ꯑꯩ ꯁꯨꯝ ꯚꯤꯗꯤꯑꯣꯁꯦ ꯀꯔꯤ ꯀꯔꯤ ꯇꯧꯕ ꯍꯥꯏꯗꯣ ꯃꯌꯥꯝ ꯁꯨꯝ ꯃꯈꯥ ꯇꯥꯅ ꯑꯩ ꯎꯠꯆꯔꯛꯀꯦ, ꯃꯌꯥꯝ ꯁꯨꯝ ꯌꯦꯡꯃꯤꯟꯅꯁꯤ꯫ ꯑꯩꯅ ꯂꯥꯏ ꯈꯨꯔꯨꯝ ꯂꯣꯏꯔꯛꯄꯗ ꯃꯃꯥꯁꯤꯒ ꯁꯤꯗꯥ ꯊꯤꯟꯕꯒꯤ ꯄꯣꯠ ꯆꯩ ꯀꯟꯅ ꯁꯦꯝꯃꯤ꯫ ꯑꯗꯣ ꯁꯨꯃꯥꯏꯅ ꯄꯔꯕ ꯊꯣꯛꯂꯛꯄꯁꯦ ꯑꯩꯈꯣꯏ ꯐꯦꯃꯤꯂꯤ ꯄꯨꯟꯕꯁꯦ ꯌꯥꯝ ꯅꯨꯡꯉꯥꯏꯕꯅꯦꯕ꯫ ꯑꯗꯣ ꯑꯩꯈꯣꯏ ꯇꯥꯆꯧ, ꯅꯝꯃ, ꯒꯣꯂꯨꯍꯣꯏꯗꯤ ꯌꯥꯎꯕ ꯐꯪꯗ꯭ꯔꯦ꯫ ꯃꯣꯏ ꯂꯥꯛꯄꯗꯣ ꯈꯨꯗꯣꯡ ꯆꯥꯗꯕ ꯑꯣꯏꯕꯅ ꯃꯣꯏ ꯍꯟꯗꯛꯁꯦ ꯌꯥꯎꯕ ꯐꯪꯗ꯭ꯔꯦ꯫ ꯑꯩꯈꯣꯏ ꯒꯣꯂꯨꯒꯤꯗꯤ ꯑꯍꯥꯟꯕ ꯁꯖꯤꯕꯨ ꯑꯣꯏꯗꯣꯏꯅꯦꯕ꯫ ꯃꯥ ꯌꯥꯎꯔꯝꯃꯗꯤ ꯀꯌꯥꯝ ꯅꯨꯡꯉꯥꯏꯗꯣꯏꯅꯣ꯫ ꯃꯣꯏꯒꯤꯁꯨ ꯍꯣꯔꯦꯟ ꯆꯥꯛ ꯁꯔꯨꯛ ꯇꯝꯗꯣꯏꯅꯤ꯫ ꯑꯗꯣ ꯄꯄꯥ ꯁꯣꯝꯗ ꯀꯟꯅ ꯌꯦꯔꯨꯝ ꯃꯜꯂꯤ꯫ ꯑꯩꯈꯣꯏ ꯌꯨꯝꯒꯤ ꯑꯄꯥꯝꯕ ꯀꯣꯕꯤꯅꯤꯁꯦ꯫ ꯄꯤꯛꯇ꯭ꯔꯨ ꯄꯤꯛꯇ꯭ꯔꯨ ꯄꯤꯛꯑꯦ꯫ ꯇꯤꯟ ꯆꯥꯃꯟꯗꯅ ꯀꯩꯝ ꯌꯥꯎꯗ꯭ꯔꯦ꯫ ꯇꯤꯟ ꯆꯥꯊꯣꯛꯈꯤꯅ ꯃꯤ ꯆꯥꯅꯕ ꯌꯥꯎꯗ꯭ꯔꯦ꯫ ꯁꯤꯡꯖꯨꯁꯨ ꯇꯧꯗꯣꯏꯔꯣ? ꯁꯖꯤꯕꯨ ꯅꯨꯃꯤꯠ ꯍꯩꯖꯥꯡ ꯍꯥꯎꯅꯤ ꯃꯊꯦꯜ ꯃꯊꯦꯜ꯫ ꯂꯥꯗꯤ ꯐꯖꯗꯦꯅꯦ꯫ ꯅꯪ ꯂꯩ ꯍꯥꯞꯅꯕ ꯂꯥ ꯁꯨꯃꯥꯏꯅ ꯄꯨꯔꯁꯤ꯫ ꯃꯆꯤ ꯆꯩꯅꯕꯁꯦ ꯂꯣꯏ ꯁꯦ ꯂꯐꯣꯏ ꯍꯥꯞꯄꯅꯤꯀꯣ, ꯑꯩꯈꯣꯏ ꯄꯣꯠ ꯁꯨꯔꯦ꯫ ꯁꯨꯔꯒꯗꯤ ꯑꯃꯨꯛ ꯀꯣꯕꯤ ꯍꯥꯞꯄꯦ, ꯃꯥꯏꯔꯦꯟ ꯍꯥꯞꯈ꯭ꯔꯕꯣ? ꯃꯥꯏꯔꯦꯟ ꯍꯥꯞꯄꯦ꯫ ꯑꯗꯒꯤꯗꯤ ꯄꯅꯥ ꯍꯥꯞꯇ꯭ꯔꯤ, ꯄꯩꯁꯥꯗꯣ ꯄꯅꯥ ꯍꯥꯞꯇ꯭ꯔꯤ꯫ ꯄꯅꯥꯁꯦ ꯑꯩ ꯂꯣꯏꯁꯤꯟꯕꯁꯨ ꯂꯣꯏꯔꯦ꯫ ꯍꯧꯖꯤꯛ ꯑꯩ ꯁꯤꯗ ꯊꯤꯟꯕꯒꯤ ꯆꯠꯂꯅꯤ꯫ ꯌꯥꯏꯐꯕꯤ! ꯀꯅꯥꯒꯤꯅꯣ ꯑꯗꯣ? ꯆꯪꯉꯣ, ꯆꯪꯉꯣ, ꯆꯥꯛꯈꯨꯝ ꯆꯪꯉꯣ, ꯆꯥꯛꯈꯨꯝ ꯆꯪꯉꯣ꯫ ꯅꯪ ꯆꯟꯗꯣꯟ ꯊꯤꯜꯂꯛꯇ꯭ꯔꯕ? ꯌꯦꯡꯒꯦ, ꯃꯁꯛ ꯌꯦꯡꯒꯦ꯫ ꯆꯟꯗꯣꯟ ꯊꯤꯜꯂꯛꯇꯦꯅꯦ꯫ ꯊꯝꯃꯨ, ꯊꯝꯃꯝꯃꯒꯅꯦ, ꯃꯃꯥꯅ ꯆꯟꯗꯣꯟ ꯊꯤꯟꯕꯤꯌꯨ ꯍꯥꯏꯌꯨ꯫ ꯊꯝꯃꯝꯃꯣ, ꯆꯥꯛꯈꯨꯝ ꯊꯝꯃꯝꯃꯣ, ꯆꯠꯂꯨ, ꯆꯠꯂꯨ, ꯆꯠꯂꯨ꯫ ꯄꯨꯝꯅꯃꯛ ꯑꯩꯈꯣꯏꯒꯤꯔꯣ? ꯀꯅꯥ ꯄꯤꯔꯤꯅꯣ? ꯀꯔꯝꯕꯅ ꯑꯩꯈꯣꯏꯒꯤ? ꯀꯔꯝꯕꯅ ꯑꯩꯈꯣꯏꯗ? ꯊꯝꯃꯣ, ꯊꯝꯃꯝꯃꯣ꯫ ꯑꯁꯣꯝꯒꯤꯗꯨꯗꯤ? ꯑꯗꯨ ꯀꯅꯥꯒꯤ? ꯈꯪꯗꯦ꯫ ꯊꯝꯃꯝꯃꯣ, ꯑꯩꯈꯣꯏꯗ ꯊꯝꯃꯝꯃꯣ꯫ ꯑꯩꯈꯣꯏꯗ ꯊꯝꯃꯝꯃꯣ꯫ ꯊꯝꯃꯣ, ꯑꯗꯨꯒ ꯊꯝꯃꯣ꯫ ꯊꯝꯃꯣ꯫ ꯁꯦ, ꯑꯩꯒꯤ ꯐꯣꯇꯣ ꯀꯥꯞꯄꯤꯔꯣ꯫ ꯍꯦꯄꯤ ꯆꯩꯔꯥꯎꯕ꯫ ꯂꯨꯝꯃꯤꯍꯦ ꯅꯅꯥꯎ꯫ ꯂꯨꯝꯕꯅꯤ꯫ ꯌꯦꯡꯉꯒꯦ ꯄꯤꯗꯣ꯫ ꯁꯤꯗꯤ ꯐꯖꯅ ꯇꯧꯗꯦ꯫ ꯌꯥꯔꯕꯣ? ꯑꯩꯈꯣꯏꯒꯤ ꯕꯥꯃꯣꯟ ꯃꯥꯟꯗꯣꯞꯁꯦ ꯈꯔ ꯂꯥꯞꯄꯦꯕ, ꯑꯗꯨꯅ ꯑꯩꯈꯣꯏ ꯒꯥꯔꯤꯗ ꯇꯧꯔ ꯆꯠꯇꯣꯏꯅꯦ꯫ ꯍꯥꯟꯅꯗꯤ ꯈꯣꯡꯅ ꯆꯠꯂꯝꯃꯤꯅꯦꯕ ꯑꯉꯥꯡ ꯑꯣꯏꯔꯤꯉꯩꯗꯗꯤ, ꯍꯧꯖꯤꯛ ꯆꯥꯎꯔꯛꯑꯒ ꯋꯥꯕ ꯍꯦꯜꯂ ꯃꯥꯜꯂꯦ꯫ ꯑꯗꯨꯅ ꯒꯥꯔꯤꯗ ꯆꯠꯂꯅꯤ꯫ ꯂꯩꯁꯥꯕꯤ ꯃꯆꯥ ꯑꯃꯁꯨ ꯂꯥꯛꯑꯦ꯫ ꯉꯁꯥꯏ ꯂꯣꯏꯔꯦ꯫ ꯉꯁꯤꯗꯤ ꯊꯦꯡꯉꯦ꯫ ꯅꯪ ꯃꯃꯥꯡꯗ ꯍꯥꯏꯌꯨꯅꯦ꯫ ꯑꯩꯈꯣꯏ ꯁꯤꯗ ꯊꯤꯟꯕ ꯆꯠꯂꯦ꯫ ꯆꯥꯎꯋꯤ ꯉꯥꯏ꯫ ꯉꯁꯤ ꯈꯔ ꯊꯦꯡꯉꯦ꯫ ꯅꯍꯥꯟꯉꯩꯗꯤ ꯉꯟꯅ ꯉꯟꯅ꯫ ꯅꯪ ꯃꯃꯥꯡꯗ, ꯑꯩꯈꯣꯏ ꯃꯅꯤꯡꯗ꯫ ꯃꯣꯏꯁꯦ ꯄꯥꯛꯄ ꯑꯗꯨꯃꯥꯏꯅ ꯇꯧꯗ꯭ꯔꯥ? ꯒꯥꯔꯤ ꯊꯧ ꯆꯠꯈꯤꯅꯤꯅꯦ ꯅꯪꯕꯣ꯫ ꯊꯧ, ꯊꯧ, ꯒꯥꯔꯤ ꯊꯧ, ꯒꯥꯔꯤ ꯊꯧ꯫ ꯊꯧ, ꯊꯧ, ꯒꯥꯔꯤ ꯊꯧ꯫ ꯇꯤꯠ ꯇꯤꯠ ꯈꯣꯡꯉꯨ, ꯇꯤꯠ ꯇꯤꯠ ꯈꯣꯡꯉꯨ꯫ ꯂꯥꯏ ꯂꯥꯈꯠꯄ ꯂꯣꯏꯕꯒꯤ ꯍꯦꯟꯖꯥꯡ ꯅꯥꯄꯤ ꯈꯟꯗꯣꯛꯏ꯫ ꯔꯪꯕꯥꯗꯁꯨ ꯃꯩꯗꯨꯅꯗꯤ ꯃꯣꯟꯗ꯫ ꯑꯩꯒ ꯈꯪꯉꯦ꯫ ꯑꯩꯈꯣꯏꯅꯤ꯫ ꯑꯩꯈꯣꯏꯅꯤ, ꯑꯩꯈꯣꯏꯅꯤ꯫ ꯑꯩꯈꯣꯏ ꯍꯜꯂꯦ ꯍꯧꯖꯤꯛ ꯌꯨꯝꯗ꯫ ꯌꯨꯝꯗ ꯑꯃꯨꯛ ꯊꯣꯡꯕ ꯊꯥꯛꯄ ꯇꯧꯔꯨꯔꯒꯦ꯫ ꯂꯥꯛꯑꯣ, ꯔꯟꯖꯟ ꯂꯥꯛꯑꯣ꯫ ꯊꯣꯡꯕ ꯊꯥꯛꯄ ꯇꯧꯔꯨꯔꯒꯦ ꯌꯨꯝꯗ ꯑꯃꯨꯛ꯫ ꯌꯥꯏꯐꯕꯤ ꯂꯥꯛꯑꯣ꯫ ꯍꯣꯏ ꯃꯥ, ꯂꯩꯁꯥꯕꯤ ꯃꯆꯥ ꯄꯥꯔꯇꯤꯁꯦ ꯌꯦꯡꯉꯨ꯫ ꯂꯩꯁꯥꯕꯤ ꯃꯌꯥꯝ꯫ ꯂꯩꯁꯥꯕꯤ ꯃꯌꯥꯝꯁꯦ ꯐꯖꯗ꯭ꯔꯦ ꯌꯦꯡꯉꯨ ꯂꯥꯛꯏꯁꯤꯡꯁꯦ꯫ ꯍꯌꯦꯡ ꯃꯥꯟꯗꯣꯞꯇ ꯀꯥꯡ ꯁꯥꯟꯅꯅꯕꯒꯤ꯫ ꯑꯗꯨꯁꯨ ꯃꯥꯟꯗꯣꯞꯇ꯫ ꯐꯖꯅ ꯂꯥꯏ ꯈꯣꯏꯔꯝꯃꯝꯃꯨꯀꯣ꯫ ꯌꯨꯝ ꯌꯧꯔꯦ, ꯍꯧꯖꯤꯛ ꯊꯣꯡꯕ ꯊꯥꯛꯄ ꯍꯧꯔꯒꯦ꯫ ꯃꯣꯏꯅ, ꯆꯤꯆꯥꯒ ꯃꯃꯥꯒ ꯍꯧꯒꯠꯂꯝꯃꯦ꯫ ꯀꯩꯀꯩ ꯇꯧꯔꯝꯃꯒꯦ? ꯁꯒꯣꯜꯍꯋꯥꯏ ꯑꯃ ꯊꯣꯡꯗꯣꯔꯤ꯫ ꯑꯁꯤꯅ ꯉꯧꯊꯣꯡꯒꯤ꯫ ꯕꯕꯥ ꯆꯠꯈ꯭ꯔꯕꯣ? ꯑꯗꯨꯗꯤ ꯃꯌꯥꯝ ꯑꯩꯈꯣꯏ ꯍꯧꯖꯤꯛ ꯊꯣꯡꯕ ꯊꯥꯛꯄ ꯆꯤꯡꯍꯜꯂꯛꯀꯦ ꯃꯌꯥꯝ꯫ ꯍꯋꯥꯏ ꯆꯥꯝꯃꯤ꯫ ꯑꯩꯅ ꯉꯧꯊꯣꯡꯁꯦ ꯍꯧꯖꯤꯛ ꯉꯧꯔꯛꯑꯅꯤ꯫ ꯑꯗꯩ ꯑꯇꯩ ꯑꯇꯩ ꯀꯩꯀꯩ ꯃꯊꯦꯜ ꯇꯧꯕ ꯃꯌꯥꯝ ꯌꯦꯡꯍꯜꯂꯛꯀꯦ ꯃꯌꯥꯝ꯫ ꯁꯨꯝ ꯑꯩ ꯚꯤꯗꯤꯑꯣꯁꯦ ꯂꯧꯕ ꯉꯝꯃꯗꯤ ꯁꯨꯝ ꯑꯩ ꯌꯦꯡꯍꯜꯂꯛꯀꯦ ꯃꯌꯥꯝ꯫ ꯀꯩꯀꯩ ꯇꯧꯔꯤꯅꯣ? ꯉꯧꯊꯣꯡ ꯂꯩꯔꯦ꯫ ꯁꯤꯗ ꯑꯩ ꯁꯒꯣꯝꯒꯤ ꯍꯧꯒꯦ ꯇꯧꯔꯤ꯫ ꯑꯗꯩꯗꯤ ꯁꯤꯗꯅ ꯄꯅꯤꯔ ꯊꯣꯡꯕꯒꯤ ꯑꯩ ꯄꯅꯤꯔ ꯃꯐꯝ ꯑꯃꯗ ꯂꯩꯔꯦ꯫ ꯆꯠꯈ꯭ꯔꯦ? ꯃꯥ ꯊꯣꯡꯍꯜꯂꯨ꯫ ꯍꯦꯟꯖꯥꯡ ꯍꯥꯎꯅꯤ, ꯃꯊꯦꯜ ꯃꯊꯦꯜ꯫ ꯃꯌꯥꯝ ꯄꯨꯖꯥꯔꯤ, ꯄꯨꯖꯥꯔꯤ꯫ ꯑꯗꯨꯗꯤ ꯃꯌꯥꯝ ꯑꯩ ꯁꯨꯝ ꯂꯣꯏꯔꯒ ꯆꯦꯡꯍꯜꯂꯛꯀꯦ ꯃꯊꯦꯜ ꯃꯌꯥꯝꯁꯦ꯫ ꯉꯧꯕ ꯀꯥꯝꯗꯣꯔꯦ꯫ ꯃꯌꯥꯝ ꯑꯩꯈꯣꯏ ꯃꯊꯦꯜꯁꯦ ꯂꯣꯏꯔꯦ ꯍꯧꯖꯤꯛ꯫ ꯁꯤꯅ ꯑꯈꯥꯕ ꯉꯧꯕ, ꯄꯅꯤꯔ ꯊꯣꯡꯕ, ꯁꯤꯅ ꯃꯥꯏꯔꯦꯟ ꯆꯝꯐꯨꯠ, ꯁꯤꯅ ꯏꯔꯣꯝꯕ, ꯄꯅꯤꯔ ꯍꯥꯏ ꯀꯩꯅꯣ, ꯂꯐꯨ, ꯀꯩꯅꯣ, ꯀꯩ ꯍꯥꯏꯔꯦ? ꯄꯨꯂꯩꯒ ꯑꯥꯂꯨꯒ ꯏꯔꯣꯝꯕ, ꯁꯤꯅ ꯁꯒꯣꯜ ꯍꯋꯥꯏ ꯊꯣꯡꯕ, ꯁꯤꯗ ꯉꯧꯊꯣꯡ ꯂꯩꯔꯦ, ꯁꯤꯗ ꯈꯦꯔ ꯂꯩꯔꯦ꯫ ꯂꯣꯏꯔꯦ꯫ ꯃꯆꯜ, ꯃꯊꯦꯜ ꯇꯔꯦꯠꯅꯦꯕ꯫ ꯑꯩꯅꯅꯦ, ꯕꯣꯔꯥꯒ ꯁꯤꯡꯖꯨꯒꯁꯨ ꯇꯧꯒꯦ ꯇꯧꯕꯅꯦ, ꯑꯗꯣ ꯃꯥꯄꯟ ꯁꯨꯔꯅꯤ ꯍꯥꯏꯅ ꯇꯧꯗ꯭ꯔꯦ꯫ ꯃꯥꯄꯟ ꯁꯨꯕ ꯐꯠꯇꯦ ꯍꯥꯏꯅ ꯇꯔꯦꯠꯇꯪ ꯁꯨꯍꯜꯂꯦ꯫ ꯁꯤꯗ ꯂꯩꯔꯦ ꯍꯧꯖꯤꯛ꯫ ꯂꯥꯏ ꯀꯠꯂꯅꯤ, ꯃꯤꯒꯤ ꯌꯨꯝꯗ ꯌꯦꯜꯂꯨꯔꯅꯤ꯫ ꯁꯤ ꯊꯣꯡꯒꯥꯟꯗ ꯂꯥꯏꯒꯤ ꯊꯥꯔꯨꯔꯅꯤ꯫ ꯑꯈꯥꯕ ꯉꯧꯕꯁꯦ ꯁꯖꯤꯕꯨꯗꯅꯤ ꯃꯅꯥ ꯌꯥꯎꯗ꯭ꯔꯗꯤ ꯁꯖꯤꯕꯨ ꯃꯥꯟꯗꯕꯅꯤ꯫ ꯁꯤ ꯁꯤꯅꯅꯤ ꯃꯅꯥ ꯑꯉꯧꯕꯅꯦꯕ꯫ ꯑꯩ ꯍꯧꯖꯤꯛ ꯂꯩꯀꯥꯏꯗ ꯆꯦꯜꯂꯨꯔꯒꯦ꯫ ꯁꯤꯒ ꯂꯩꯔꯦ ꯃꯊꯦꯜꯁꯤꯡꯁꯦ꯫ ꯆꯠꯂꯒꯦ ꯍꯧꯖꯤꯛ꯫ ꯊꯤꯜꯂꯛꯏꯅꯦ꯫ ꯍꯦ, ꯃꯉꯥ ꯆꯪꯉꯥ ꯍꯩꯖꯤꯜꯂꯝꯃꯨꯁꯦ꯫ ꯆꯪꯉꯥ ꯍꯩꯖꯤꯟꯒꯦ ꯅꯥꯀꯣ꯫ ꯇꯦꯡꯀꯣꯠꯁꯦ ꯄꯨꯈꯣ ꯅꯥꯀꯣ꯫ ꯉꯥꯟꯕ, ꯉꯥꯟꯕ꯫ ꯌꯦꯡꯒꯦꯅꯦ ꯅꯁꯛꯇꯣ꯫ ꯁꯤꯒ ꯌꯦꯡꯉꯧꯁꯦ꯫ ꯅꯪ ꯐꯩꯖꯣꯝ ꯁꯦꯠꯂꯒ ꯂꯥꯛꯎ ꯌꯥꯗ꯭ꯔꯅꯦ? ꯐꯩꯖꯣꯝ ꯁꯦꯠꯂꯗꯤ ꯁꯖꯤꯕꯨ ꯃꯥꯜꯂꯦꯗꯅ꯫ ꯈꯣꯡꯒ꯭ꯔꯥꯎ ꯁꯦꯠꯂꯒ ꯂꯥꯛꯏꯗꯣ꯫ ꯆꯣ, ꯆꯣ꯫ ꯑꯩꯈꯣꯏ ꯒꯣꯂꯨꯒꯤ ꯁꯔꯨꯛ ꯅꯨꯡꯁꯤꯗ꯭ꯔꯥ? ꯆꯥꯕ ꯍꯧꯔꯒꯦ ꯍꯧꯖꯤꯛ꯫ ꯂꯩꯀꯥꯏꯁꯤꯁꯨ ꯌꯦꯟꯕ ꯌꯦꯜꯂꯨꯔꯦ꯫ ꯍꯧꯖꯤꯛ ꯆꯥꯕ ꯍꯧꯔꯒꯦ꯫ ꯍꯧꯖꯤꯛ ꯆꯥꯕ ꯊꯛꯄ ꯂꯣꯏꯔꯦ꯫ ꯑꯗꯩ ꯍꯧꯖꯤꯛ ꯑꯩꯈꯣꯏ ꯉꯥꯏꯍꯥꯛ ꯄꯣꯊꯥꯔꯒ ꯅꯨꯡꯊꯤꯟꯒꯤ ꯑꯃꯨꯛ ꯇꯟ ꯕꯣꯔꯥ ꯍꯧꯗꯣꯏꯅꯦꯕ꯫ ꯏꯆꯤꯟ ꯏꯅꯥꯎ ꯀꯧꯈ꯭ꯔꯦ꯫ ꯃꯌꯥꯝ ꯉꯥꯏꯍꯥꯛ ꯄꯣꯊꯥꯈꯤꯒꯦ꯫ ꯑꯩꯈꯣꯏ ꯅꯨꯡꯊꯤꯟꯒꯤ ꯇꯟ ꯕꯣꯔꯥ ꯍꯧꯕꯒꯤ ꯔꯦꯗꯤ ꯇꯧꯔꯤ꯫ ꯃꯃꯥ ꯇꯟ, ꯃꯣꯏꯗꯥ ꯅꯠꯇ꯭ꯔꯥ? ꯃꯣꯏꯗꯥ ꯇꯣꯠꯂꯤ ꯃꯃꯥ꯫ ꯑꯩ ꯍꯧꯖꯤꯛ ꯑꯩ ꯕꯣꯔꯥꯒꯤ ꯁꯣꯏꯔꯛꯑꯅꯤ꯫ ꯍꯧꯖꯤꯛ ꯇꯟ ꯇꯛꯄ ꯍꯧꯔꯦ꯫ ꯑꯃ ꯇꯟ ꯇꯛꯏ꯫ ꯇꯟ ꯇꯛꯏ ꯑꯃ꯫ ꯁꯤ ꯂꯣꯏꯔꯦ, ꯁꯤꯁꯤꯡꯁꯦ ꯂꯣꯏ ꯇꯛꯀꯗꯣꯏꯅꯦ, ꯑꯩ ꯌꯥꯎꯔꯔꯣꯏꯗꯣꯏꯅꯦ꯫ ꯁꯣꯝꯗ ꯃꯃꯥꯅ ꯍꯩꯔꯨꯛ ꯁꯦꯝꯃꯤ, ꯂꯥꯏ ꯀꯠꯅꯕꯒꯤ꯫ ꯑꯁꯤꯁꯤꯅ ꯀꯩ ꯍꯥꯏꯔꯦ? ꯌꯦꯅꯈꯥ ꯅꯨꯡꯈꯥꯗ ꯇꯥꯏꯊꯣꯛꯅꯕꯒꯤ ꯚꯨꯠ ꯄ꯭ꯔꯦꯠ ꯂꯩꯇꯅꯕ, ꯆꯦꯟꯈꯤꯅꯕ ꯍꯥꯏꯔꯣ? ꯚꯨꯠ ꯄ꯭ꯔꯦꯠꯀꯤ ꯁꯔꯨꯛ꯫ ꯇꯟ ꯇꯛꯂꯛꯈꯤꯒꯦ ꯍꯧꯖꯤꯛ, ꯂꯣꯏꯔꯒ ꯆꯦꯟꯈꯠꯂꯛꯑꯒꯦ, ꯍꯧꯕ ꯂꯣꯏꯔꯒ꯫ ꯋꯥꯔꯦ, ꯇꯟ ꯇꯛꯄꯗ꯫ ꯇꯟ ꯇꯛꯄꯤ, ꯑꯣ, ꯇꯟ ꯇꯛꯄꯤ꯫ ꯑꯩꯈꯣꯏ ꯄꯄꯥꯗꯤ ꯇꯟ ꯇꯛꯄꯒꯤ ꯐꯝꯗ ꯔꯤꯇꯥꯌꯔ ꯂꯧꯈꯔꯦ꯫ ꯑꯉꯥꯡ ꯑꯣꯏꯔꯤꯉꯩꯗꯤ ꯄꯄꯥ ꯇꯟ ꯇꯛꯑꯝꯃꯤꯅꯦꯕ꯫ ꯍꯧꯖꯤꯛ ꯑꯩꯈꯣꯏ ꯆꯥꯎꯔꯕꯅꯤꯅ ꯔꯤꯇꯥꯌꯔ ꯑꯣꯏꯈ꯭ꯔꯦ꯫ ꯕꯣꯔꯥ, ꯕꯣꯔꯥ꯫ ꯇꯟ ꯑꯩꯈꯣꯏ ꯁꯤꯒ ꯕꯣꯔꯥ ꯂꯩꯔꯦ, ꯇꯟꯁꯤꯒ ꯂꯩꯔꯦ꯫ ꯁꯤꯅ ꯂꯥꯏꯒꯤ ꯀꯠꯂꯨ, ꯂꯥꯏꯒꯤ, ꯁꯥꯒꯩꯒꯤ ꯂꯥꯏꯗ ꯀꯠꯅꯕꯒꯤ꯫ ꯁꯣꯝꯗꯁꯨ ꯇꯟ ꯍꯧꯔꯤ, ꯇꯟ ꯍꯧꯕ ꯂꯣꯏꯗ꯭ꯔꯤ꯫ ꯀꯔꯤ? ꯇꯟ ꯊꯤꯜꯂꯛꯏꯔꯣ ꯅꯪ? ꯂꯥꯛꯑꯣ, ꯂꯥꯛꯑꯣ, ꯂꯥꯛꯑꯣ꯫ ꯆꯪꯉꯣ, ꯆꯪꯉꯣ, ꯆꯪꯉꯣ꯫ ꯋꯥꯎ꯫ ꯅꯪ ꯐꯅꯦꯛ ꯁꯦꯠꯂꯛꯇꯦ ꯀꯩꯒꯤ? ꯍꯥ? ꯐꯅꯦꯛ ꯁꯦꯠꯂꯛꯇꯦ ꯀꯩꯒꯤ? ꯑꯩ ꯅꯨꯡꯉꯥꯏꯇꯅ ꯂꯩꯌꯦ꯫ ꯅꯨꯡꯉꯥꯏꯇꯅ? ꯂꯥꯛꯑꯣ, ꯂꯥꯛꯑꯣ꯫ ꯂꯛꯀꯤ ꯁꯦꯜꯁꯦ ꯂꯛꯀꯤꯒꯤ꯫ ꯀꯣꯟꯅ ꯇꯟ ꯆꯥꯕ ꯂꯥꯛꯎꯀꯣ꯫ ꯇꯟ ꯆꯥꯕ ꯂꯥꯛꯎꯀꯣ, ꯃꯃꯥꯒ꯫ ꯈꯣꯠꯄ ꯂꯣꯏꯔꯦ, ꯍꯧꯖꯤꯛ ꯂꯩꯀꯥꯏꯗ ꯌꯦꯜꯂꯨꯔꯒꯦ꯫ ꯃꯌꯥꯝ, ꯑꯩꯈꯣꯏ ꯅꯨꯡꯊꯤꯟꯒꯤꯁꯤꯗꯤ ꯌꯥꯝꯅ ꯇꯧꯗ꯭ꯔꯦ, ꯇꯟꯒ ꯕꯣꯔꯥ ꯈꯛꯇꯪ ꯍꯧꯔꯦ꯫ ꯀꯨꯝꯁꯤ ꯆꯍꯤꯒꯤ ꯑꯩꯈꯣꯏꯅ ꯉꯝꯖꯕ ꯈꯔ ꯏꯁꯣꯔꯗ ꯀꯠꯆꯔꯦ꯫ ꯃꯊꯪ ꯆꯍꯤꯗꯗꯤ ꯑꯁꯤꯒꯤꯁꯨ ꯍꯦꯟꯅ ꯀꯠꯄ ꯉꯝꯕ ꯑꯣꯏꯖꯒꯦ꯫ ꯑꯗꯨꯅꯤ ꯃꯌꯥꯝ, ꯑꯩ ꯋꯥꯕꯅꯁꯨ ꯂꯣꯏꯔꯦ꯫ ꯚꯤꯗꯤꯑꯣꯁꯦ ꯑꯩ ꯃꯇꯥꯡꯁꯤꯗ ꯂꯣꯏꯁꯤꯟꯖꯔꯒꯦ ꯉꯁꯤꯒꯤ ꯑꯣꯏꯅ꯫ ꯍꯌꯦꯡꯗꯤ ꯆꯩꯔꯥꯎ ꯆꯤꯡꯕ ꯀꯥꯗꯣꯏꯅꯦꯕ꯫ ꯑꯗꯣ ꯚꯤꯗꯤꯑꯣꯁꯤ ꯅꯨꯡꯉꯥꯏꯕꯗꯤ ꯃꯌꯥꯝ ꯂꯥꯏꯛ, ꯀꯃꯦꯟ, ꯁꯕꯁꯀ꯭ꯔꯥꯏꯕ ꯇꯧꯕꯤꯔꯝꯃꯣ ꯃꯌꯥꯝ꯫ ꯕꯥꯏ ꯕꯥꯏ꯫